ꯂꯥꯛꯇꯦꯅꯦ ꯍꯧꯖꯤꯛ ꯐꯥꯎꯕ ꯑꯗꯣ ꯉꯁꯤ ꯈꯪꯅꯤꯕ ꯃꯥꯏ ꯇꯥꯏꯕ ꯉꯝꯕ ꯅꯨꯄꯥꯗꯣ ꯂꯥꯛꯇ ꯂꯥꯛꯈꯤꯁꯅꯣꯕ ꯃꯥꯏ ꯕꯨꯂꯦꯠ ꯃꯅꯤꯡꯗ ꯍꯦꯛꯇ ꯅꯞꯄꯗꯕꯅꯤ ꯑꯗꯩꯗꯤ ꯃꯅꯤꯡ ꯂꯩꯀꯥꯏꯒꯤ ꯅꯨꯄꯥ ꯐꯥꯕ ꯉꯝꯕꯤ ꯃꯥꯏ ꯊꯔꯣꯗꯣ ꯈꯣꯡ ꯈꯨꯠ ꯇꯤꯡꯊꯣꯛꯑꯒ ꯑꯣꯛ ꯈꯣꯡꯒꯩ ꯀꯞꯆꯔꯅꯤ ꯃꯥꯅ ꯑꯩꯈꯣꯏ ꯂꯩꯀꯥꯏꯗ ꯂꯥꯛꯁꯜꯂꯒ ꯅꯨꯄꯥꯒ ꯀꯣꯏꯅꯔꯗꯅ ꯌꯥꯝ ꯇꯧ ꯉꯝꯃꯦꯃꯤ ꯃꯥꯅ ꯀꯣꯂꯦꯖ ꯆꯠꯄ ꯃꯇꯝꯗꯣ ꯌꯧꯗ꯭ꯔꯤ ꯖꯥꯠꯂꯕ ꯂꯥꯛꯇ꯭ꯔꯤ ꯐꯥꯎ ꯉꯥꯏꯒꯦ ꯉꯁꯤꯗꯤ ꯂꯥꯛꯇꯦꯕ ꯍꯧꯖꯤꯛ ꯐꯥꯎ ꯍꯦꯃꯥ ꯂꯥꯛꯑꯦꯅꯦ ꯑꯁ ꯑꯁꯤ ꯅꯨꯄꯤꯁꯤ ꯑꯃ ꯂꯩꯔꯦꯅꯦ ꯑꯩ ꯂꯥꯛꯄ ꯉꯥꯏꯔꯝꯅꯤꯕ ꯉꯥꯏꯈꯨꯋꯣ ꯕꯔꯕꯔ ꯆꯠꯈꯤꯌꯦ ꯑꯩꯔꯣ ꯅꯠꯇꯗꯤ ꯀꯩ ꯂꯩꯔꯒꯦ ꯑꯩꯅꯗꯤ ꯅꯪꯒ ꯆꯠꯃꯤꯟꯅꯒꯦꯅ ꯉꯁꯥꯏꯗꯩ ꯉꯥꯏꯔꯤ ꯕꯨꯂꯦꯠꯇꯨꯅ ꯀꯩꯗꯧꯔꯕ ꯑꯣ ꯊꯧꯍꯥꯟꯅꯕꯅꯦ ꯁꯦꯜ ꯂꯩꯇ꯭ꯔꯕꯗꯣ ꯏꯁ ꯌꯥꯝ ꯅꯪꯉꯦꯀꯣ ꯅꯪꯖꯔꯕꯗꯣ ꯃꯅꯤꯡ ꯂꯩꯀꯥꯏ ꯊꯔꯣꯗꯒꯤ ꯁꯦꯜ ꯂꯧꯔ ꯊꯥꯎ ꯍꯥꯜꯂꯨ ꯌꯥꯗ꯭ꯔꯣ ꯅꯪ ꯍꯥꯏꯕꯤꯗꯦ ꯍꯥꯏꯅꯤ ꯑꯩꯈꯣꯏ ꯂꯩꯀꯥꯏ ꯃꯁꯦꯟꯅꯤꯀꯣ ꯅꯪꯅꯦ ꯑꯩꯉꯣꯟꯗ ꯍꯣꯞ ꯆꯥꯒꯦꯗꯤ ꯆꯥꯎ ꯊꯔꯣ ꯅꯥꯔꯒ ꯂꯩꯈꯤꯕꯩ ꯐꯕꯅꯤꯀꯣ ꯊꯔꯣ ꯊꯦꯡꯅꯔꯕ ꯅꯁꯝ ꯐꯣꯏꯖꯈꯤꯖꯅꯤ ꯃꯁꯤ ꯅꯨꯄꯥꯁꯦ ꯌꯥꯝ ꯐꯥꯎꯋꯦ ꯌꯦꯡꯉꯣꯕ ꯑꯩꯅ ꯉꯝꯕ꯭ꯔꯥ ꯊꯔꯣꯅ ꯉꯝꯕ꯭ꯔꯥ ꯌꯦꯡꯉꯨꯗꯅ ꯊꯦꯡꯒ꯭ꯔꯕ ꯃꯁꯤ ꯍꯟꯅꯨꯕꯁꯤꯅ ꯅꯣꯡꯇ ꯉꯟꯅ ꯍꯜꯂꯛꯅꯤ ꯈꯪꯗꯦꯕ ꯍꯩ 이마 사비 오 바시디 에이 마드릴라 예 모바일 क्या सोके बाबू बाबू से हगोलो हगोलो से हगोलो चंगस लाओ बाबू लाओ अंकल अंकल मथक्ता लोई लेरमनी तारोय बमता उरिरे उरिरे नोइना ngangai aingonda lotli singduna kaino ha kaigino ba noi lotli se aingonda bo khangan ningdri doi maram do kaigino ba natte aise noina kai wina khange asya re ba uncle do buchi pana ba khar phara ba aigi pagi chik pana bai wari do tokro aina na wonda khangma pam bai maram do seng na hayo anda seng na hayo uri re pangla ba aigi babu awa pham da ta hange na singano yum se ipai cha ta leijabane matam amada ipai cha na harau jaki नुंगाई जखी नखोई म्याम ना इखोई गिदमक ता पामोम तिंगबी रखिनी हाइना अदुगा नखोई म्याम बु कोनसिन न थमबदगी ngasiदी इपाई चासे अवाफम दा तागदौरे मसिदगी हंतोक्तना जेल फाव यौगदौरे उरी रे नंगना खलिब सिंदु लोइना चुमने हाबदी लागनी नंगी चुमबा लानबा लोइना तोखरो नखोई म्याम गी थमोई मस खंगदना अइखोइना नखोई बु लुना तौरबसे अइखोइ से लालबने लालबा उरिरे अइना ngasi phobda na khoi sida changjapam logduna lerpada aina kanada kari lakhi kanada kari sugi mai khone hoji swayo kari gumba na khoi da penda baler gadine ai ngasi mak hoji mo yumdu thadok tuna chaki nangi penda ba kai to ai gi penda ba nang hoji su khangdre
ꯑꯗꯨꯗꯤ ꯍꯥꯏꯌꯣ ꯑꯩꯈꯣꯏ ꯏꯃꯨꯡꯗ ꯂꯣꯠꯁꯤꯟꯗꯨꯅ ꯊꯝꯂꯤꯕ ꯁꯦꯜ ꯃꯌꯥꯝꯁꯦ ꯀꯗꯥꯏꯗꯒꯤꯅꯣ ꯃꯁꯤꯒꯤ ꯃꯄꯨ ꯀꯅꯥꯅꯣ ꯍꯥ 우리래 ꯍꯨꯔꯥꯜꯂꯒ ꯄꯨꯔꯛꯄ ꯁꯦꯜꯂ ꯅꯠꯇ꯭ꯔꯒ ꯃꯤꯍꯥꯠꯄ ꯑꯣꯜꯂꯒ ꯄꯨꯔꯛꯄ ꯁꯦꯜꯂꯣ 우리래 나는 칼리비싱 ꯑꯗꯨ ꯂꯣꯏ ꯂꯥꯜꯂꯦ ꯅꯪ ꯑꯩꯅ ꯍꯪꯉꯤꯕ ꯋꯥꯍꯪꯁꯤꯒꯤ ꯄꯥꯎꯈꯨꯝ ꯈꯨꯝꯕ ꯉꯝꯗ꯭ꯔꯦ ꯅꯪ ꯈꯨꯝꯕ ꯉꯝꯃꯣꯏꯌꯦ ꯅꯪ ꯈꯨꯝꯕ ꯉꯝꯃꯣꯏꯌꯦ ꯆꯠꯂꯣ ꯅꯁꯛꯇꯨ ꯌꯦꯡꯅꯤꯡꯗꯦ ꯋꯥꯗꯅ ꯅꯨꯡꯉꯥꯏꯕ ꯄꯥꯝꯕ ꯍꯧꯔꯛꯐꯝ ꯈꯪꯗꯕ ꯆꯥꯎꯈꯠꯇꯕ ꯅꯈꯣꯏꯁꯤꯡꯁꯦ ꯑꯩ ꯁꯦꯡꯅ ꯇꯨꯀꯠꯆꯩꯌꯦ 우리래 ꯑꯝꯇ ꯉꯥꯏꯈꯣ ꯑꯩꯒꯤ ꯋꯥꯁꯦ ꯑꯝꯇ ꯇꯥꯈꯣ ꯅꯪꯒꯤ ꯋꯥ ꯇꯥꯕ ꯑꯩ ꯅꯪꯒꯤ ꯋꯥ ꯇꯥꯕ ꯂꯣꯏꯔꯕꯅꯦ ngasi haiba numitsidagi nang aiga mari tatnarabane 우리래 lotuna thamlakpa nujagi ngaura khujengse ngasidi soglege punsigi oirege thadogloi mapok khudingi aina mawon nga khiba chai khiba myamdabu mana kai kalamgane aina to risibo chummi bro Kailan tanggit ako ni? Kaya ba hujik kita? Miu si tira hai guy na. Kailan ni sum? Si tabang kula na hanggit ako ni. Oy na kita uga hai no. Miyem ta hangge na sum tawbo ni. Nang se minaw ni ne. Natte akoy kuno kita balak pano. Kanalong balak pano ba? Asili sabi sa panahon ng mari. Kaya ba? Hujik kita kaya ba? Nagsabi macha guy na. Oy, chahi thiga naruradi ne. Nang sai aina han bohalam gani. Eh, kari ba? Nang nengo de de ba? Han dari kai no. Ije dum koro. Ha. Ha di kai no. Ai di. Si ko sira na sum. Kau ne. Ai cheming bu kai ko. Minggong ni ne. Mingong de di kai no. Si tabang kun sida nang kana kana bele na ngo. Ai ni chem le en khumani. Mami kai ko yen nga di ai kai en khum de ba. Hoi ne. 이쁘아나 항이지 좀 또 눈이 봐. 나 찌개 민부디 타바까우이다 타바까 왜 봐? 파제이네. 파스단네 파제. 미 한우비다 거봐 민주부 파사이까 예. 미 한우비다 거봐 민나때 가이노. 무정한 거에다 마마빠 누시는 돌레이니. 고나 누저럭 배와니 가이노. 파레네 이쁘아게 민부 까이 까우게 너 빠이 민 루제. 너 빠기디 빠밀 까우제예. 빠멜 까우에바 호이. 야야야 가라도 야. 야, 아니 아버지. 아도 다시 라이트 그 돌아이노 아, 누네 이거 사디 치다 한 gen도 있지. 아도 거 항우야드라 아. 까이노 네 라이시. 아, 다이번 코즈 미역 각 티렉 보내 봐. 거리야 미치레이바 난 티레이즈 레사비 따레네 레사비도부 아이코이도나 파자 스카라이 딜레 사비노. 미 바콩 무사니 가이노. 아카보자 나 거이군바 마밍부 까이 까우게바 ꯑꯗꯨꯅꯦ ꯉꯁꯥꯏꯗꯩ ꯍꯥꯏꯒꯦ ꯇꯧꯏꯁꯦ ꯃꯥꯅ ꯍꯥꯏꯔꯝꯕꯗꯤ ꯇꯥꯏꯕꯪ ꯈꯨꯜꯗꯩꯅꯦ ꯑꯗꯨꯒ ꯃꯃꯤꯡꯁꯨ ꯃꯥꯟꯅꯩꯌꯦꯅ ꯍꯥꯏ ꯑꯗꯨ ꯑꯣꯏꯔꯗꯤ ꯇꯥꯏꯕꯪ ꯇꯥꯔꯦꯅꯦ ꯃꯀꯣꯏꯒ ꯆꯣꯝꯕ꯭ꯔꯕ ꯆꯨꯝꯃꯤ ꯑꯁ ꯑꯩꯅ ꯎꯅꯅꯤꯡ ꯂꯩꯔꯤꯉꯩꯁꯤꯗ ꯇꯥꯟ ꯆꯥꯟꯅꯔꯦ ꯇꯣꯡꯉꯣ ꯑꯩ ꯊꯤꯟꯕꯤꯔꯝꯃꯒꯦ ꯂꯥꯛꯑꯣ ꯃꯌꯨꯝꯕꯨ ꯊꯤꯟꯕꯤꯔꯝꯃꯒꯦ ꯂꯥꯛꯑꯣ ꯇꯣꯡꯉꯣ 꾸모 시 다이방기 윰네 ꯑꯩꯗꯤ ꯆꯪꯕ ꯅꯨꯡꯉꯥꯏꯔꯔꯣꯏꯕ ꯑꯗꯣ ꯐꯖꯅ ꯋꯥꯔꯤ ꯁꯥꯟꯅꯧꯀꯣ ꯑꯗꯣꯝꯕꯨ ꯊꯥꯒꯠꯆꯔꯤ ꯀꯔꯤꯕ ꯑꯗꯣꯝ ꯀꯥꯏꯅ ꯑꯃꯨꯛ ꯂꯤꯈꯠꯂꯛꯑꯕꯣ 이제 하게 되오네 이제 담아 너빠 아무 장저러기고 ꯍꯣꯏꯅꯦ ꯑꯗꯣ ꯊꯝꯕꯥꯜ ꯀꯧꯕ ꯅꯨꯄꯤ ꯑꯃꯗ ꯊꯤꯜꯂꯛꯑꯗꯤ ꯍꯥꯏꯅꯨꯀꯣ 호이네 마치 나시디 ꯍꯧꯖꯤꯛꯀꯤꯗꯣ ꯄꯣꯁ ꯇꯥꯏꯅ ꯌꯥꯝꯅ ꯑꯩꯅꯒ ꯏꯆꯦꯒ ꯀꯧꯍꯟꯕꯗ ꯃꯥꯅꯒ ꯀꯧꯔꯤ ꯄꯣꯠꯅꯤꯀꯣ
ꯑꯩꯈꯣꯏ ꯂꯩꯀꯥꯏ ꯂꯩꯁꯥꯕꯤꯅ ꯎꯔꯗꯤ ꯂꯣꯏ ꯉꯥꯎꯅꯗꯣꯏꯖꯥꯠꯅꯤ ꯑꯩꯕꯨ ꯃꯥ ꯊꯣꯛꯂꯛꯄ ꯉꯥꯏꯔꯁꯤꯔꯅꯦ Kana lagi am sibo. Kanano mo tare. Ima mapandam da thopiro ba. Kinum tang jege taw. Si sa si pungti iti tawsi. Ma, ibunga. Kana Ay ma. Ay sum. Oh. Yare. Lokthoro no. Hita ka khalo ibungo. Phamu. Ibungo na kana kari thabakiya. Mai imphal lak sabani. Imphal da giya. Hoi ma. Da isana lakpana kari thabakino. Ma kari aina haigadabano imanaba haigadra inau haigadra imagi chanu patai bangdo ma hungtona sigi laksabani Ho adudi ai sanu pai mama na batare. hoi adumai harasu yare ꯑꯃꯨꯛ ꯈꯠꯇꯅ ꯇꯧꯔꯤꯁꯦ Madi leiti sa thokine thaba ma satne na. Kamai tawni tawrisi dia. ai magadi hungtona ningbani Pare ne ma ai ko laksiraki Ngai khone bungo lam sang lakpagi sawar mani ne. Kari sani tawrisi dia. yajarani deima ado ima wadi wagadra ising glass anda thaksa Kari gi waru ni ge ne. Puthorake. Nangge do kede ba. Silaw 하이ꯕꯅꯦ ꯀꯩꯗꯧꯔꯒꯦ? ꯀꯩꯗꯧꯔꯒꯦ ꯍꯥꯏꯕ? ꯀꯩꯗꯧꯔꯒꯦ ꯍꯥꯏꯕ? ꯀꯩꯗꯧꯔꯒꯦ ꯍꯥꯏꯕ? ꯀꯅꯥꯅꯣꯝ ꯂꯥꯛꯏꯕ ꯀꯅꯥꯅꯣ ꯍꯥꯏꯕ? ꯌꯦꯡꯒꯅꯨ ꯃꯤ ꯐꯠꯇꯕ ꯑꯣꯏꯔꯝꯃꯗꯤ ꯅꯪ ꯀꯃꯥꯏ ꯇꯧꯅꯤ ꯃꯣꯏ ꯉꯥꯡꯅꯕ ꯇꯥꯁꯦꯕ Ibunga. Se. Karim ta hangoirunu. hangoi de deima mai singchama isaji pung thek thikale As, noi imphanda di ibungo. Isingdu ahaw suk chawbudu leiraga thaknai do. hoi ma ayamba budi thangna basan ada nachai gi di masina hawi masina tangmane haba si khangjarak traba punsi tasena harabada imphal dagi na haijabagi wan yumbo wale jabana te da kai hai tare mathang chaba punsi na te de Karino ne sana hairisi bo ibungo. Nate, ibungo gi ahalam isinnaw amta leitra braiba. hoi ma aina ngawri ngai da ima su ipa su laibuk thiba thodo amata lekhidre Is, isagi wari si tawa don thono nungai kidreda. Tungai khone nangbo. Isini naw gud amata leitra braiba. kari aina khumgadabno khangdre nusirba inaw nupa amakaka aiga ima ipada nauthi sajaduna awaraba machet amta khangdana nungai afaba imung amade haujarakibane 본 찬지다다 Hoi sanase. Ai han karaoke ko. 걸어 식 Se. Haiman, firon ga to loi na mot patare haba. Mami. Amain bio. Ai di sangom thagre ko. 마마이디 이름 자르고 Hoine. Aduna bu isagi sangom pura isidi 마마시디 아마 레이로이 덕봉가 뭐해 angam bakra takjillo adum thamamu. School da ne. Hoshina bayade. Ojana haibado munna dagadaba. Hoi mama. 마마이 시대엔 냠드레 Yaro mama. Yaro horen school da. Chaglami na ingon da ningai tawdine. 헤이 떠오를 것이 떠비로이나 Sathoidine marmokpan kitanga takjillo. 마마이 냠드레 봐 Pare. 에 School bela amale. Ngaiko. Haima, da hoi me amlak piri dana. Hoi, lai. Maru malin boleh bi menatro. Au lai. Imungda office ki se sang khara yeng hori. Ai kok thuk jagida. Da, mapandong ta thukpiro. Mi lai. Yarani da, marai na thokjarani. Mayam sangchin biyo. Ngatam phambiramo angang ta thindok Hoi, jagi. mayam changsilo. hey mayam lakpirame Aikoi maru hekta unaru yani pambiyo
mayam lakpirisibu ꯁꯨꯝꯗꯧꯕꯅꯤ ꯃꯔꯨꯞ ꯀ꯭ꯂꯕꯀꯤ ꯃꯦꯝꯕꯔꯁꯤꯡꯁꯨ ꯌꯥꯎꯔꯦ ꯑꯗꯣ ꯄ꯭ꯔꯁꯤꯗꯦꯟ ꯃꯁꯥꯃꯛꯁꯨ ꯌꯥꯎꯅꯅꯦ ꯃꯔꯨꯞ ꯎꯅꯔꯨꯔꯒꯦꯅ ꯍꯦꯛꯇ ꯂꯥꯛꯆꯔꯕꯅꯤ ꯃꯔꯨꯞꯅ ꯑꯋꯥꯡ ꯂꯩꯀꯥꯏꯗ ꯀ꯭ꯂꯕ ꯑꯃ ꯑꯆꯧꯕ ꯇꯦꯡꯃꯥꯡꯒ ꯂꯣꯏꯅꯅ ꯁꯥꯕꯤꯈꯤꯗꯅ ꯃꯗꯨ ꯁꯪꯒꯥꯕꯒꯤ ꯏꯟꯚꯥꯏꯇꯦꯁꯟꯁꯦ ꯍꯦꯛꯇ ꯊꯤꯟꯖꯔꯨꯔꯒꯦ ꯂꯥꯛꯕ ꯑꯣ ꯀ꯭ꯂꯕ ꯁꯪꯒꯥꯕꯁꯤꯕꯨ ꯀꯩ ꯅꯨꯃꯤꯠꯇꯨꯅ ꯇꯥꯔꯤꯁꯤꯕꯣ ꯍꯟꯗꯛꯀꯤ ꯇꯥꯡ 9 ꯅꯤꯡꯊꯧꯀꯥꯕ ꯅꯨꯃꯤꯠꯁꯦ ꯅꯨꯃꯤꯠꯁꯨ ꯌꯥꯝ ꯐꯕ ꯑꯣ ꯉꯁꯤꯒ ꯊꯥꯔꯒ ꯅꯨꯃꯤꯠ 9ꯅꯤꯗ ꯉꯥꯏꯔꯕꯅꯤ ꯃꯔꯨꯞ ꯌꯥꯝ ꯐꯩ ꯑꯩꯁꯨ ꯌꯥꯝ ꯉꯟꯅ ꯂꯥꯛꯅꯕ ꯍꯣꯠꯅꯖꯒꯦ ꯑꯗꯣ ꯍꯟꯗꯛꯇꯤꯅꯦ ꯃꯔꯨꯞꯅ ꯆꯤꯐ ꯒꯦꯁꯀꯤ ꯐꯝꯐꯝ ꯂꯥꯡꯁꯦ ꯐꯝꯒꯗꯕꯅꯤꯀꯣ ꯃꯔꯨꯞ ꯑꯦ ꯃꯗꯨꯝꯇꯗꯤ ꯍꯥꯏꯕꯤꯅꯨꯗ ꯃꯌꯥꯝꯗꯁꯨ ꯋꯥꯔꯧꯕꯤꯗꯅꯕꯁꯨ ꯍꯥꯏꯖꯒꯦ ꯐꯔꯕꯁꯨ ꯐꯠꯇ꯭ꯔꯕꯁꯨ ꯂꯝꯗꯝꯁꯤꯒꯤ MLA ꯑꯃꯁꯨ ꯂꯩꯔꯤ ꯃꯥ ꯑꯗꯨꯝ ꯐꯝꯍꯟꯕꯅ ꯐꯩꯗ ꯑꯩꯈꯣꯏ ꯄꯨꯟꯅ ꯀꯔꯤꯅꯣ ꯑꯋꯥꯠ ꯑꯄꯥꯗꯨ ꯌꯦꯡꯍꯟꯃꯤꯟꯅꯔꯒ ꯂꯣꯏꯔꯦ MLAꯒꯤ ꯋꯥꯗꯣ ꯑꯃꯠꯇ ꯄꯨꯁꯜꯂꯛꯑꯅꯨ ꯃꯌꯥꯝꯅ ꯁꯨꯡꯌꯥ ꯌꯥꯗ꯭ꯔꯕꯅꯤ ꯃꯔꯨꯞ ꯃꯥꯅ ꯍꯦꯛ ꯚꯣꯠ ꯀꯥꯈꯤꯕꯗꯒꯤꯅꯦ ꯂꯩꯀꯥꯏꯁꯤꯗ ꯂꯥꯛꯄꯤꯅꯕ ꯀꯌꯥꯔꯛ ꯍꯟꯅ ꯍꯥꯏꯖꯔꯨꯕ ꯁꯨꯡꯂꯥꯛ ꯂꯥꯛꯈꯤꯗ꯭ꯔꯕꯅꯦꯕ ꯂꯥꯛꯇ꯭ꯔꯦ ꯏꯕꯨꯡꯉꯣ ꯁꯨꯛꯂꯥꯛ ꯂꯥꯛꯈꯤꯗ꯭ꯔꯕꯅꯤ ꯃꯥꯗꯤ ꯃꯥꯏ ꯋꯥꯁꯦ ꯀ꯭ꯂꯕꯁꯤꯒꯤ ꯑꯉꯥꯡꯁꯤꯡꯅ ꯑꯍꯟꯁꯤꯡꯅꯅꯦ ꯑꯃꯠꯇ ꯌꯥꯗ꯭ꯔꯕꯅꯤ ꯃꯔꯨꯞ ꯌꯥꯗ꯭ꯔꯕꯅꯤ ꯑꯩꯈꯣꯏ ꯇꯥꯗꯅ ꯍꯥꯏꯁꯦ ꯑꯁꯦꯡꯕ ꯉꯥꯛꯇꯅꯤ ꯏꯌꯥꯝꯕ ꯂꯩꯔꯝꯗ꯭ꯔꯕꯗꯤꯅꯦ ꯑꯩꯈꯣꯏ ꯈꯨꯟꯁꯦ ꯑꯋꯥꯠꯄꯗꯅ ꯄꯤꯛ ꯊꯜꯂꯝꯃꯗꯧꯕꯅꯤ ꯆꯥꯎꯈꯠ ꯊꯧꯔꯥꯡꯒꯤ ꯊꯕꯛ ꯈꯨꯗꯤꯡꯃꯛꯇꯅꯦ ꯏꯌꯥꯝꯕꯅ ꯃꯦꯟꯁꯤꯟꯕꯤꯕꯗꯒꯤ ꯑꯩꯈꯣꯏ ꯅꯨꯡꯉꯥꯏꯅ ꯂꯩꯕ ꯐꯪꯖꯔꯤꯕꯅꯤ ꯀꯗꯥꯏꯗꯒꯤ ꯃꯌꯥꯝꯅ ꯊꯥꯒꯠꯄꯅ ꯍꯦꯟꯃꯟꯈ꯭ꯔꯦ ꯑꯩꯗꯤ ꯈꯨꯡꯒꯪꯁꯤꯕు ꯂꯩꯀꯥꯏꯁꯤꯕు ꯅꯨꯡꯁꯤꯕꯒꯤ ꯑꯉꯝꯕ ꯈꯔꯈꯛ ꯄꯥꯡꯖꯕꯅꯤ ꯍꯧꯖꯤꯛꯁꯨ ꯂꯩꯀꯥꯏꯁꯤꯒꯤ ꯈꯨꯡꯒꯪꯁꯤꯒꯤ ꯆꯥꯎꯈꯠꯅꯕꯅꯦ ꯍꯥꯏꯔꯕꯗꯤ ꯀꯩꯀꯩꯅꯣ ꯑꯐ ꯐꯠꯇꯗꯣ ꯑꯔꯝꯃꯤꯅꯁꯤ ꯃꯌꯥꯝꯅ ꯍꯔꯥꯎ ꯍꯔꯥꯎ ꯂꯥꯛꯏꯁꯦ ꯀꯦꯟꯗ꯭ꯔꯁꯤꯒꯤꯅꯦ ꯚꯣꯠ ꯂꯦꯞꯅꯅꯕ ꯀꯦꯟꯗꯤꯗꯦꯠ ꯑꯣꯏꯅ ꯃꯔꯨꯞꯄꯨ ꯂꯧꯊꯣꯛꯅꯅꯕꯒꯤ ꯁꯦꯝ ꯁꯥꯂꯣꯏꯔꯕꯅꯦꯕ ꯅꯠꯇꯦ ꯃꯗꯨꯝꯇꯗꯤ ꯍꯥꯏꯕꯤꯒꯅꯨ ꯑꯩꯅ ꯚꯣꯠ ꯂꯦꯞꯄ ꯍꯥꯏꯕꯗꯨꯗꯤ ꯀꯗꯥꯏꯗꯩꯅꯣꯗ ꯑꯗꯨꯏ ꯁꯔꯨꯛꯄꯨꯗꯤ ꯚꯣꯠ ꯂꯦꯞꯇ꯭ꯔꯕꯁꯨ ꯑꯩꯈꯣꯏ ꯃꯌꯥꯝ ꯄꯨꯟꯅ ꯃꯌꯥꯝꯒꯤ ꯊꯕꯛ ꯇꯧꯃꯤꯟꯅꯕ ꯌꯥꯏ ꯀꯩꯅꯣ ꯌꯥꯔꯣꯏ ꯃꯔꯨꯞꯅꯅꯦ ꯚꯣꯠ ꯂꯦꯞꯇꯕ ꯁꯨꯡꯌꯥ ꯌꯥꯔꯣꯏ ꯍꯥꯏꯔꯤꯁꯤꯅꯤ ꯌꯥꯔꯣꯏ ꯚꯣꯠ ꯂꯦꯞꯇꯕ ꯁꯨꯡꯌꯥ ꯌꯥꯔꯣꯏ ꯑꯩꯈꯣꯏ ꯃꯌꯥꯝꯒꯤ ꯃꯥꯏ ꯉꯥꯛꯇꯕ ꯁꯨꯡꯌꯥ ꯌꯥꯔꯣꯏ ꯍꯥꯏꯔꯤꯁꯤꯅꯤ ꯂꯦꯞꯇꯕ ꯌꯥꯔꯣꯏ ꯏꯌꯥꯝꯕ ꯑꯩꯈꯣꯏ ꯃꯌꯥꯝ ꯂꯩꯔꯤꯕꯁꯤꯗꯤ ꯌꯥꯝꯅ ꯁꯣꯏꯗꯅ ꯂꯦꯞꯀꯗꯕꯅꯤ ꯅꯅꯥꯎ ꯑꯩꯈꯣꯏ ꯂꯩꯁꯤꯗꯤ ꯑꯩꯈꯣꯏꯅ ꯑꯉꯝꯕ ꯃꯇꯦꯡ ꯄꯥꯡꯒꯅꯤ ꯀꯩꯅꯣ ꯃꯣꯏ ꯇꯥꯃꯣꯅ ꯍꯟꯅ ꯃꯔꯛ ꯎꯡꯗꯨꯅ ꯂꯩꯁꯤꯕꯨ ꯀꯩ ꯈꯟꯕꯤꯅꯣ ꯑꯩꯔꯣ ꯀꯩꯁꯨ ꯈꯟꯗꯦꯗ ꯀꯩꯁꯨ ꯈꯟꯗ꯭ꯔꯒꯕꯨ ꯀꯔꯤꯒꯤ ꯇꯨꯃꯤꯟꯅ ꯎꯡꯗꯨꯅ ꯂꯩꯔꯤꯅꯣ ꯌꯨꯝꯁꯤꯗ ꯂꯩꯔꯤꯁꯦ ꯄꯤꯛꯂꯤꯕ ꯏꯆꯥ ꯑꯅꯤꯁꯤꯒ ꯑꯩꯈꯣꯏ ꯃꯔꯤ ꯈꯛꯇꯅꯤ ꯃꯈꯣꯏ ꯇꯥꯃꯣꯒꯤ ꯑꯋꯥ ꯅꯨꯡꯉꯥꯏ ꯈꯨꯗꯤꯡꯃꯛꯇ ꯑꯩꯅ ꯁꯤꯌꯔ ꯇꯧꯕ ꯐꯪꯗ꯭ꯔꯕꯗꯤ ꯀꯃꯥꯏꯅ ꯍꯤꯡꯃꯤꯟꯅꯗꯣꯏꯅꯣ ꯂꯩꯕꯥꯛꯂꯦ ꯀꯗꯥꯏꯗꯅꯣ ꯅꯪꯅ ꯄꯨꯁꯜꯂꯒ ꯈꯜꯂꯤ ꯃꯌꯥꯝꯗꯨꯕꯣ ꯅꯪꯅ ꯈꯜꯂꯤꯗꯣ ꯂꯣꯏ ꯑꯣꯟꯅꯔꯦ ꯅꯪꯅ ꯈꯜꯂꯤꯗꯨꯒꯗꯤ ꯃꯔꯤ ꯑꯝꯇ ꯂꯩꯅꯗꯦ ꯍꯥꯏꯕ ꯑꯗꯨꯗꯤ ꯃꯈꯣꯏ ꯇꯥꯃꯣꯅ ꯈꯜꯂꯤꯁꯤꯅ ꯀꯔꯤ ꯑꯩ ꯍꯥꯏꯒꯦ ꯇꯧꯁꯦ ꯍꯌꯦꯡꯁꯦ ꯇꯥꯡ 9 ꯅꯤꯡꯊꯧꯀꯥꯕ ꯅꯨꯃꯤꯠꯅꯤꯗꯅ ꯑꯋꯥꯡ ꯂꯩꯀꯥꯏꯒꯤ ꯀ꯭ꯂꯕ ꯁꯪꯒꯥꯕꯒꯤ ꯐꯪꯁꯟ ꯑꯃ ꯂꯩꯕꯗꯣ ꯑꯗꯨ ꯀꯩꯗꯧꯔꯒꯦ ꯑꯣ ꯑꯗꯨꯗ ꯑꯩꯁꯦ ꯆꯤꯐ ꯒꯦꯁ ꯑꯣꯏꯅ ꯗꯥꯏꯁꯇꯨꯗ ꯐꯝꯒꯗꯕ ꯑꯗꯨ ꯀꯩꯗꯧꯔꯒꯦ ꯍꯥꯏꯕ ꯐꯝꯕꯗꯨꯗꯤ ꯂꯥꯏꯅꯦ ꯑꯗꯨꯗꯅꯦ ꯑꯣ ꯑꯗꯨꯗ ꯍꯥꯏꯕꯗꯣ ꯀꯩꯗꯧꯔꯒꯦ ꯍꯥꯏꯕ ꯑꯣ ꯅꯣꯏ ꯈꯨꯟꯒꯤ ꯃꯤꯌꯥꯝ ꯄꯨꯝꯅꯃꯛꯅ ꯋꯥꯔꯦꯞ ꯑꯃ ꯂꯧꯔ ꯃꯥꯜꯂꯦ ꯀꯔꯤ ꯋꯥꯔꯦꯞ ꯑꯣ ꯚꯣꯠ ꯂꯦꯞꯄꯒꯤ ꯀꯅꯥꯕꯣ ꯀꯅꯥ ꯑꯣꯏꯅꯤ ꯑꯩꯁꯦ ꯚꯣꯠ ꯂꯦꯞꯇꯕ ꯌꯥꯔꯣꯏ ꯁꯤꯅꯤꯗꯅ ꯑꯗꯨꯒꯤ ꯑꯣꯏꯔꯦ ꯂꯩꯀꯥꯏ ꯃꯌꯥꯝꯅꯕꯨ ꯂꯦꯞꯄꯤꯔꯛꯑꯕꯗꯤ ꯂꯦꯞꯊꯣꯛꯇꯨꯉꯥꯏ ꯀꯩꯅꯣ ꯑꯩꯈꯣꯏꯅꯤꯁꯨ ꯚꯂꯟꯇꯔꯤ ꯔꯤꯇꯥꯌꯔꯃꯦꯟ ꯂꯧꯊꯣꯛꯑ ꯂꯣꯏꯔꯦ ꯀꯩꯅꯣ ꯍꯥ ꯀꯩꯗꯧꯔꯒꯦ ꯍꯥꯏꯕ ꯑꯗꯣ ꯂꯦꯞꯄ ꯇꯥꯔꯦꯗꯅ ꯆꯥꯕꯁꯤꯗꯤ ꯀꯩꯗꯧꯔꯖꯥꯠꯅꯣꯅꯦ ꯍꯧꯖꯤꯛꯐꯥꯎ ꯍꯜꯂꯛꯇꯣꯏꯁꯤꯕꯣ ꯏꯃꯣꯏꯅꯨ ꯅꯨꯃꯤꯠꯅꯤ ꯈꯤꯇꯪ ꯉꯟꯅ ꯍꯜꯂꯛꯑꯣ ꯍꯥꯏꯈꯤꯕꯅꯦ ꯄꯥꯝꯕꯣꯝꯅ ꯃꯔꯣꯜ ꯑꯃ ꯆꯣꯡꯉꯤꯕ ꯀꯩꯗꯧꯔꯖꯥꯠꯅꯣ ꯄꯥꯃꯦꯜ ꯇꯥꯏꯕꯪ ꯃꯩꯗꯣ ꯁꯥꯟꯅꯒꯅꯣ ꯍꯥꯏꯕ ꯊꯝꯃꯣꯕ ꯑꯗꯨꯗ ꯊꯝꯃꯣ ꯅꯣꯏꯕꯨ ꯏꯪꯕꯅ ꯂꯣꯏꯕ ꯇꯥꯔꯦ ꯍꯣꯏ ꯃꯃꯥ ꯂꯥꯛꯑꯣ ꯁꯤꯗ ꯂꯥꯛꯑꯣꯕ ꯃꯃꯥ ꯋꯥ ꯍꯥꯏꯒꯦ ꯂꯥꯛꯑꯣ ꯂꯥꯛꯑꯒꯦ ꯏꯪꯗ꯭ꯔꯕ ꯅꯣꯏꯕꯣ ꯏꯪꯗꯤꯌꯦ ꯃꯃꯥ ꯑꯗꯨ ꯃꯃꯥ ꯄꯥꯕꯨꯡ ꯍꯧꯖꯤꯛꯐꯥꯎ ꯍꯜꯂꯛꯇ꯭ꯔꯤꯁꯦ ꯀꯩꯒꯤꯅꯣ ꯍꯜꯂꯛꯑꯅꯤꯗ ꯃꯃꯥ ꯑꯗꯨ ꯄꯥꯕꯨꯡꯗ ꯐꯣꯟ ꯇꯧꯑꯣ ꯃꯃꯥꯅ ꯇꯧꯔꯕꯅꯦ
ꯒꯥꯔꯤ ꯊꯧꯕꯅꯔ ꯀꯩꯅꯣ ꯐꯣꯟ ꯄꯥꯏꯔꯛꯇ꯭ꯔꯤ ꯉꯥꯟꯉꯩꯗꯤ ꯒꯥꯔꯤ ꯊꯧꯅ ꯐꯣꯟ ꯇꯧꯏꯗꯨꯗꯤ ꯍꯣꯏꯅꯦ ꯃꯔꯥꯏꯅ ꯂꯥꯛꯆꯔꯅꯤꯗ ꯃꯃꯥ ꯄꯥꯕꯨꯡꯅ ꯉꯥ ꯑꯆꯧꯕ ꯑꯃ ꯂꯩꯔꯛꯀꯅꯤ ꯍꯥꯏꯗꯥꯏꯅꯦ ꯃꯃꯥ ꯂꯩꯔꯛꯀꯅꯤꯌꯦ ꯏꯆꯥꯒꯤ ꯄꯥꯕꯨꯡꯅ ꯉꯥ ꯑꯆꯧꯕ ꯑꯃ ꯂꯩꯔꯛꯇꯣꯏꯅꯤ ꯑꯗꯣ ꯅꯥꯎ ꯅꯪ ꯄꯥꯕꯨꯡꯁꯦ ꯀꯌꯥꯝ ꯅꯨꯡꯁꯤ ꯌꯥꯝ ꯅꯨꯡꯁꯤ ꯃꯌꯥꯝ ꯅꯨꯡꯁꯤꯅ ꯃꯃꯥꯒ ꯀꯅꯥꯅ ꯍꯦꯟꯒꯦꯕ ꯃꯃꯥꯁꯨ ꯅꯨꯡꯁꯤ ꯄꯥꯕꯨꯡꯁꯨ ꯅꯨꯡꯁꯤ ꯑꯗꯣ ꯑꯩꯗꯤ ꯄꯥꯕꯨꯡꯗꯩꯅꯦ ꯃꯃꯥꯅ ꯍꯦꯟꯅ ꯅꯨꯡꯁꯤ ꯐꯩ ꯑꯗꯨꯕꯨꯗꯤ ꯅꯪ ꯄꯥꯕꯨꯡ ꯑꯂꯦꯛꯄ ꯉꯥ ꯄꯤꯖꯔꯣꯏꯕ ꯑꯩꯗꯤ ꯆꯥꯅꯤ ꯀꯩꯁꯨ ꯍꯩꯗꯦ ꯗꯗꯥꯅ ꯅꯨꯡꯁꯤꯗꯅ ꯅꯅꯥꯎꯗ ꯐꯥꯒꯤ ꯇꯧꯔꯤꯅꯦ ꯄꯥꯕꯨꯡꯁꯨ ꯃꯃꯥꯁꯨ ꯆꯞ ꯃꯥꯟꯅꯅ ꯅꯨꯡꯁꯤꯒꯗꯕ ꯄꯥꯕꯨꯡꯒ ꯃꯃꯥꯒꯅꯁꯨ ꯅꯣꯏ ꯑꯅꯤꯕꯨ ꯆꯞ ꯃꯥꯟꯅꯅ ꯅꯨꯡꯁꯤꯔꯤꯅꯤ ꯑꯗꯣ ꯃꯃꯥ ꯑꯩꯈꯣꯏ ꯁ꯭ꯀꯨꯜꯒꯤ ꯐꯪꯁꯟꯗ ꯁꯛꯅꯕ ꯏꯁꯩ ꯑꯃ ꯇꯝꯕꯤꯅꯤ ꯍꯥꯏꯕꯗꯣ ꯑꯗꯨ ꯍꯧꯖꯤꯛ ꯇꯝꯕꯤꯌꯣ ꯍꯧꯖꯤꯛꯄꯨ ꯍꯣꯏ ꯍꯧꯖꯤꯛ ꯍꯣꯏ ꯇꯝꯕꯤꯌꯨ ꯃꯃꯥ ꯐꯔꯦꯅꯦ ꯑꯗꯨꯗꯤ ꯃꯃꯥꯅ ꯍꯥꯟꯅ ꯃꯇꯦꯛ ꯑꯃ ꯁꯛꯑꯒꯦ ꯑꯗꯨꯒ ꯅꯣꯏꯕꯥꯅꯤꯅ ꯃꯨꯟꯅ ꯇꯥꯔꯒꯅꯦ ꯑꯃꯨꯛ ꯈꯨꯝꯒꯗꯕ ꯍꯣꯏ ꯃꯃꯥ ꯍꯧꯔꯁꯤꯀꯣ ꯄꯟꯊꯧꯒꯤ ꯌꯥꯊꯪ ꯉꯥꯛꯆꯒꯦ ꯄꯂꯦꯝꯅ ꯍꯥꯏꯕ ꯏꯟꯖꯒꯦ ꯃꯄꯣꯛ ꯈꯨꯗꯤꯡꯗ 이칠 이나오 아니보 빨림 반타오 아니기 마자와이나 방한비요 Kari Nang magna Kari ayaydi
Mama, 프릴리 삐어. 엄마, 빠봉! 임마, 임마! angani asika mai tuwa tajau jaura ati akoi de laman soi de singi harkani aduna tajau angangani si hatus chao